ꯑꯩꯈꯣꯏꯅ ꯉꯁꯥꯏ ꯇꯣꯉꯥꯟ ꯇꯣꯉꯥꯟꯕ ꯁꯣꯁꯤꯌꯦꯜ ꯃꯦꯗꯤꯌꯥ ꯇꯣꯉꯥꯟ ꯇꯣꯉꯥꯟꯕ ꯃꯐꯝꯗꯒꯤ ꯀꯨꯜꯗꯤꯞꯇ ꯀꯩꯗ ꯃꯌꯥꯝ ꯑꯃ ꯆꯩꯌꯦ꯫ ꯑꯩꯗꯤ ꯃꯁꯤ ꯌꯥꯝ ꯅꯣꯛꯅꯤꯡꯉꯤ꯫ ꯆꯩꯅꯤꯡꯗꯦ, ꯀꯩꯅꯣ ꯍꯥꯏ ꯀꯥꯟꯗ ꯑꯩꯈꯣꯏ ꯏꯁꯥꯅ ꯄꯥꯡꯗꯕꯩꯅꯦꯕ꯫ ꯉꯁꯤ ꯐꯥꯎꯕꯗ ꯊꯥ 8 ꯁꯨꯕꯁꯦ ꯑꯩꯈꯣꯏ ꯃꯩꯇꯩ MLA 80ꯁꯦ ꯑꯩꯈꯣꯏ ꯅꯣꯡꯃꯗ ꯄꯨꯟꯗꯦꯕ꯫ ꯁꯨꯡꯄꯨꯟ ꯄꯨꯟꯗꯦ, ꯅꯣꯡꯃ ꯋꯥꯔꯤ ꯑꯃ ꯁꯥꯟꯅꯗꯦ꯫ ꯏꯔꯥꯡ ꯑꯁꯨꯛ ꯀꯜꯂꯤꯕ ꯆꯤꯞ ꯃꯤꯅꯤꯁꯇꯔ ꯕꯪꯒꯣꯜ ꯑꯩꯈꯣꯏ ꯄꯨꯜꯂꯦ, ꯑꯩꯈꯣꯏ 5, 10, 10, 20 ꯄꯨꯜꯂꯤ꯫ ꯑꯇꯩꯗꯤ ꯃꯣꯏ ꯊꯣꯛ ꯂꯩꯔꯦ꯫ ꯅꯣꯡꯃꯇ ꯋꯥꯔꯤ ꯁꯥꯟꯅꯗꯦ꯫ ꯑꯁꯤ ꯃꯥꯡꯖꯕ, ꯆꯤꯡꯌꯥ ꯇꯝꯌꯥ ꯋꯥꯖꯕ ꯉꯥꯛꯇꯅꯤ꯫ ꯑꯩꯈꯣꯏ ꯉꯥꯏꯍꯥꯛꯁꯦ ꯈꯔ ꯋꯥꯅꯤ, ꯁ꯭ꯋꯥꯏꯗ ꯀꯥꯎꯈꯤꯅꯤ꯫ ꯑꯗꯨꯅ ꯂꯩꯕꯥꯛꯁꯦ ꯀꯟꯖꯦ, ꯃꯥꯏ ꯂꯃꯟ ꯈꯨꯝꯖꯦ ꯍꯥꯏꯔꯒꯗꯤ ꯑꯩ ꯀꯦ ꯑꯦꯟ ꯕꯖꯥꯖꯅ ꯍꯥꯏꯅꯤꯡꯕꯗꯤ ꯊꯦꯝꯃꯛꯀꯅꯤ, ꯆꯤꯞ ꯃꯤꯅꯤꯁꯇꯔꯅ ꯇꯣꯉꯥꯟ ꯇꯣꯉꯥꯟꯕ ꯃꯐꯝꯗ ꯑꯝꯇ ꯎꯕꯤꯒꯅꯨ꯫ ꯍꯦꯛ ꯑꯩꯈꯣꯏꯅ ꯉꯁꯤ JACꯅ ꯍꯥꯏꯔꯤꯕ ꯗꯤꯃꯥꯟꯁꯦ ꯃꯁꯤ ꯐꯪꯅꯕ ꯇꯧꯁꯦꯕ꯫ ꯀꯔꯤꯒꯤ ꯑꯩꯈꯣꯏ ꯁꯔꯀꯥꯔ ꯂꯩꯅ ꯃꯤꯉꯣꯟꯗ ꯀꯩꯅꯣ ꯍꯥꯏꯖꯗꯣꯏꯅꯣ? ꯑꯩꯈꯣꯏ ꯁ꯭ꯇꯦꯠ ꯄꯣꯂꯤꯇꯤꯛꯁ ꯅꯨꯡꯁꯥ ꯂꯩꯅ ꯀꯩꯗꯧ ꯂꯩꯒꯦ? ꯆꯨꯔꯆꯥꯟꯄꯨꯔ ꯃꯩ ꯊꯥ ꯅꯨꯃꯤꯠꯇꯨꯗ ꯈꯨꯗꯛꯇ ꯐꯥꯕ ꯌꯥꯏꯅ ꯑꯃꯨꯛ ꯀꯨꯀꯤꯁꯤꯡ ꯍꯧꯔꯛꯄꯗꯨ ꯀꯩꯗꯧ ꯂꯩ? ꯑꯗꯣ ꯀꯩꯁꯨ ꯅꯠꯇꯅ ꯉꯁꯤ ꯄꯥꯡꯒꯩ ꯅꯣꯡꯃꯩ ꯂꯥꯛꯄ ꯌꯥꯎꯏ ꯀꯥꯏꯅ CBIꯅ ꯐꯥꯏ, ꯑꯩ ꯅꯣꯛꯄ ꯉꯝꯃꯤꯅꯦ꯫ ꯁꯤ ꯁꯔꯀꯥꯔꯁꯤ ꯀꯩꯗꯧ ꯂꯩꯒꯦꯕ? ꯀꯩꯗꯧ ꯀꯥꯎꯟꯁꯤꯜ ꯑꯁꯤ ꯀꯩꯗꯧ ꯂꯩꯒꯦꯕ? ꯆꯦꯟꯅꯔꯤ ꯃꯤꯗ ꯐꯥꯗꯅ ꯅꯣꯡꯃꯩꯗꯣ, ꯅꯣꯡꯃꯩꯗꯤ ꯂꯥꯏꯅ ꯃꯐꯝꯗ ꯊꯋꯥꯏ ꯂꯧꯗ꯭ꯔꯤ ꯃꯌꯥꯝ ꯐꯔꯝꯃꯤ꯫ ꯊꯋꯥꯏ ꯂꯧꯔꯛꯈꯤꯅꯤ ꯍꯧꯖꯤꯛ꯫ ꯁꯤ ꯃꯤ ꯆꯩꯉꯥꯏ ꯑꯩꯁꯨ ꯃꯣꯏ ꯊꯋꯥꯏ ꯂꯧꯔꯛꯈꯤꯅꯤ꯫ ꯂꯩꯕꯥꯛꯇꯤ ꯀꯟꯗꯕ ꯌꯥꯗꯦ꯫ ꯑꯗꯨꯅ ꯑꯩꯈꯣꯏꯅ ꯃꯤꯇꯣꯞꯇ ꯃꯌꯥꯡ ꯃꯆꯥ ꯆꯠꯂ ꯃꯈꯣꯡ ꯀꯣꯟꯕ ꯃꯇꯝ ꯖꯤ ꯍꯥꯏꯕ ꯃꯇꯝ ꯅꯠꯇꯦ꯫ ꯑꯩꯈꯣꯏ ꯏꯁꯥ ꯂꯩꯕꯥꯛ ꯉꯥꯛꯆꯒꯗꯕꯅꯤ꯫ ꯅꯨꯄꯥ ꯈꯨꯗꯤꯡꯃꯛ ꯊꯣꯛꯄꯤꯔꯣ, ꯅꯨꯄꯤ ꯈꯨꯗꯤꯡꯃꯛ ꯑꯗꯨꯝ ꯍꯣꯠꯅꯕꯤꯔꯣ, ꯊꯕꯛ ꯁꯨꯕ ꯑꯃꯨꯛ ꯀꯟꯁꯤ꯫ ꯑꯗꯣ ꯑꯩꯈꯣꯏ ꯂꯥꯟꯊꯦꯡꯅꯁꯦ꯫ ꯑꯩꯁꯨ ꯉꯔꯥꯡꯗꯒꯤ ꯆꯠꯄ ꯍꯧꯔꯦ꯫ ꯆꯠꯂꯦ ꯉꯔꯥꯡꯗꯒꯤ ꯑꯗꯨꯝ ꯚꯣꯂꯟꯇꯤꯌꯔ ꯑꯣꯏꯅ ꯆꯠꯂꯦ, ꯑꯗꯨꯝ ꯊꯣꯛꯑꯦ ꯉꯔꯥꯡꯗꯒꯤ ꯑꯩ ꯌꯨꯝꯗ ꯂꯥꯏ ꯈꯨꯔꯨꯝꯕ ꯊꯣꯛꯈ꯭ꯔꯦ꯫ ꯆꯠꯂꯅꯤ ꯂꯦꯞꯇꯅ ꯍꯣꯠꯅꯒꯅꯤ꯫ ꯁꯤꯕꯗꯨꯗꯤ ꯏꯁꯣꯔꯅ ꯑꯩꯈꯣꯏ ꯇꯝꯕ ꯂꯥꯛꯄ ꯉꯝꯃꯤꯅꯦ꯫ ꯑꯗꯨꯅ ꯈ꯭ꯋꯥꯏꯗꯒꯤ ꯁꯣꯏꯔꯤꯁꯦ ꯑꯩꯈꯣꯏ ꯁꯔꯀꯥꯔꯁꯤꯅꯦꯕ꯫ ꯅꯣꯡꯃꯗ ꯑꯩꯈꯣꯏ ꯃꯩꯇꯩ MLA 80 ꯄꯨꯟꯗꯦ, ꯗꯤꯁꯤꯖꯟ ꯑꯝꯇ ꯂꯧꯗꯦꯕ꯫ ꯃꯣꯏ ꯈꯔ ꯁꯨꯁꯨ ꯇꯧ ꯇꯧꯗꯧꯅꯤ, ꯀꯩꯗꯧꯅꯣ ꯍꯧꯖꯤꯛ ꯈꯪꯗꯦ, ꯒ꯭ꯌꯥꯟ ꯃꯦꯟ ꯇꯥꯗꯦ꯫ ꯀꯥꯎꯟꯁꯤꯜ ꯑꯣꯐ ꯃꯤꯅꯤꯁꯇꯔ ꯀꯩꯗꯧꯔꯤꯒꯦ ꯃꯣꯏꯁꯤꯡꯗꯣ? ꯑꯝꯇ ꯇꯣꯛꯑꯣꯅ, ꯇꯣꯛꯑꯒꯦ ꯍꯥꯏꯔꯣ, ꯑꯩꯈꯣꯏ ꯄꯥꯔꯇꯤ ꯊꯥꯗꯣꯛꯑꯁꯦ ꯍꯥꯏꯁꯨ ꯑꯗꯨꯝ ꯍꯥꯏꯔꯤ꯫ ꯑꯩꯈꯣꯏꯗꯣ ꯑꯉꯥꯎꯕ ꯇꯥꯅꯤ꯫ ꯁꯔꯀꯥꯔꯅ ꯗꯦꯜꯂꯤ ꯑꯝꯇ ꯇꯣꯛꯊꯣꯛꯑꯁꯦ ꯍꯥꯏꯕꯅꯤ ꯀꯩꯅꯣ, ꯑꯩꯈꯣꯏꯗ ꯄꯥꯔꯇꯤ ꯇꯣꯛꯑꯁꯦꯅ꯫ MLAꯅ ꯑꯇꯣꯞꯄ ꯂꯩꯔꯒ ꯑꯗꯨꯝ ꯂꯩꯕꯥꯛ ꯉꯥꯛꯄ ꯌꯥꯏ ꯀꯩꯅꯣ꯫ ꯁꯤꯗ ꯑꯩꯈꯣꯏꯅ ꯁꯣꯏꯖ ꯄꯣꯠꯖꯥꯅ ꯎꯗꯦꯕ꯫ ꯉꯥꯏꯍꯥꯛ ꯂꯩꯔꯒ ꯑꯗ ꯀꯅꯥꯒꯤ ꯀ꯭ꯋꯥꯇꯔ ꯀꯅꯥ ꯐꯥꯎ ꯊꯦꯝꯃ ꯊꯥꯛꯀꯅꯤ, ꯀ꯭ꯂꯕ ꯅꯨꯡ ꯈꯔ ꯁꯦꯝꯕ ꯀꯧꯔꯀꯥꯟꯗ꯫ ꯈꯗ꯭ꯔꯛ ꯃꯗ꯭ꯔꯛꯀꯤ ꯄꯨꯔꯥ ꯒꯚꯔꯟꯃꯦꯟꯠꯅꯦ, ꯄꯨꯔꯥ ꯈꯗ꯭ꯔꯛ ꯃꯗ꯭ꯔꯛ ꯍꯥꯏꯁꯦ ꯍꯥꯏꯔꯤꯗꯨꯅꯤ꯫ ꯑꯗꯨꯝ ꯇꯥꯁꯅꯨ ꯑꯗꯨꯝ꯫ ꯑꯁꯤꯕ ꯃꯥꯅ ꯀꯅꯥ ꯀꯩꯅꯣ ꯇꯧꯔꯤꯒꯦ? ꯀꯅꯥ ꯀꯅꯥ ꯀꯩꯅꯣ ꯇꯧꯔꯤꯒꯦꯕ? ꯁꯔꯀꯥꯔꯅ ꯀꯩꯗꯧꯔꯒꯦꯕ? ꯀꯃꯥꯟꯗꯣ ꯉꯔꯥꯡ ꯃꯣꯔꯦ ꯑꯁꯤ ꯀꯩꯗꯧꯔꯒꯦ? ꯅꯍꯥꯟ ꯑꯩꯈꯣꯏ ꯆꯍꯤ ꯍꯧꯈꯤꯕ ꯆꯍꯤ ꯈꯔ ꯃꯃꯥꯡꯗ ꯑꯩꯈꯣꯏꯁꯦ ꯏꯟꯗꯤꯌꯥ ꯅꯤꯡꯇꯝ ꯇꯥꯟꯒꯦꯅ ꯑꯩꯈꯣꯏ ꯃꯤꯆꯝ ꯀꯌꯥꯅ ꯍꯥꯠꯈꯤꯕ ꯐꯦꯟ ꯀꯥꯎꯟꯗ ꯃꯤ 1000 ꯍꯥꯠꯂꯝꯒꯅꯤ, ꯄꯨꯟ 5000ꯃꯨꯛ ꯍꯥꯠꯇꯣꯛꯈꯤꯕ ꯅꯠꯇ꯭ꯔꯣ? ꯍꯧꯖꯤꯛꯁꯨ ꯀꯨꯀꯤꯁꯦ ꯀꯔꯝꯕ ꯖꯥꯇꯤꯅꯣ? ꯉꯁꯥꯏ ꯍꯥꯏꯔꯦ ꯃꯣꯏ ꯀꯩꯅꯣꯒꯤ, ꯑꯩꯈꯣꯏ ꯏꯟꯗꯤꯌꯥꯒꯤ ꯑꯆꯧ ꯑꯆꯧꯕ ꯃꯌꯥꯝꯅ ꯍꯥꯏꯔꯦꯅ, ꯕꯔꯃꯥꯗꯒꯤꯒ ꯕꯪꯒ꯭ꯂꯥꯗꯦꯁ ꯃꯣꯏ ꯏꯟꯗꯤꯌꯥꯗ ꯄꯨꯜꯂꯒ ꯑꯆꯧꯕ ꯀꯟꯇ꯭ꯔꯤ ꯑꯃ ꯁꯦꯝꯒꯦ꯫ ꯑꯗꯨ ꯑꯣꯏꯇꯥꯔꯗꯤ ꯃꯣꯏ ꯌꯨ ꯇꯥꯜꯂꯤ ꯅꯠꯇ꯭ꯔꯣ ꯏꯟꯗꯤꯌꯥꯗꯒꯤ? ꯑꯗꯨ ꯍꯥꯠꯂꯣ ꯐꯥꯔꯣꯅ꯫ ꯃꯣꯏꯅ ꯐꯥꯕ ꯀꯔꯤ ꯃꯩꯇꯩ ꯃꯆꯥ ꯌꯥꯝ ꯍꯥꯠꯈꯤꯕ? ꯑꯗꯨ ꯀꯔꯤꯒꯤꯅꯣ ꯑꯩꯈꯣꯏ ꯃꯩꯇꯩ ꯒꯣꯚꯔꯟꯃꯦꯟ ꯁꯣꯏꯕꯩꯅꯦꯕ? ꯍꯧꯖꯤꯛꯁꯨ ꯁꯔꯀꯥꯔꯒꯤ ꯃꯦꯁꯤꯅꯔꯤ ꯃꯌꯥꯝ ꯂꯩ, ꯕꯨꯂꯦꯠ ꯃꯌꯥꯝ ꯂꯩ, ꯆꯠꯂꯝꯒꯅꯤ ꯑꯗꯣ ꯅꯩꯈꯥꯏꯔꯣ꯫ ꯈꯖꯛ ꯃꯔꯛ ꯇꯧ ꯂꯩꯔꯣ, ꯃꯆꯤꯟ ꯉꯥꯡꯁꯤꯜꯂꯛꯑꯒ ꯁꯨꯝ ꯈꯔ ꯇꯧꯔꯒ꯫ ꯉꯥꯏꯍꯥꯛꯀꯤ ꯁꯥꯏꯠꯇꯗꯤ ꯌꯥꯝ ꯉꯥꯡꯗꯥꯏꯅꯦ, ꯀꯣꯟꯅ ꯊꯥꯗꯣꯛꯇꯥꯏꯅꯦ, ꯑꯗꯨ ꯄꯪꯉꯦ ꯈꯣꯠꯂꯦ ꯀꯥꯏꯅ꯫ ꯑꯩꯅ ꯇꯥꯕ ꯄꯥꯎꯗ ꯀꯩꯝ ꯇꯧꯗꯦ ꯍꯥꯏ꯫ ꯑꯁꯥ ꯑꯄꯟ ꯁꯨꯝꯅꯒꯤ ꯕꯣꯝ ꯑꯍꯨꯝ ꯀꯥꯞꯄꯦ ꯍꯥꯏ, ꯑꯗꯨ ꯃꯈꯥ ꯀꯩꯝ ꯇꯧꯗꯦ ꯍꯥꯏ꯫ ꯑꯗꯣ ꯁꯤꯒꯨꯝꯕ ꯑꯩꯈꯣꯏꯒꯤ ꯄꯣꯂꯤꯇꯤꯛꯁ ꯇꯧꯔꯤꯕ ꯍꯨꯔꯥꯟꯕ ꯃꯌꯥꯝꯁꯤ ꯀꯩꯅꯣ ꯇꯧꯔꯒ ꯂꯣꯏ ꯆꯠ ꯂꯩꯔꯦꯕ꯫ ꯑꯗꯨꯅ ꯂꯩꯕꯥꯛ ꯀꯟꯁꯦ ꯍꯥꯏ ꯇꯥꯔꯗꯤ ꯁꯔꯀꯥꯔꯗ ꯁꯨꯡꯁꯥ ꯊꯥꯖꯕꯤꯒꯅꯨ꯫ ꯄ꯭ꯔꯖꯥ ꯃꯌꯥꯝ ꯑꯩꯈꯣꯏ ꯑꯉꯝ ꯍꯣꯠꯅꯔꯀꯥꯟꯗ ꯑꯩꯈꯣꯏ ꯂꯩꯕꯥꯛꯁꯤ ꯀꯜꯂꯝꯖꯦꯕ, ꯑꯉꯝ ꯑꯉꯝꯕ꯫ ꯑꯗꯨꯒ ꯑꯃꯅ ꯇꯝꯄꯥꯛꯇ ꯇꯥꯔꯤꯕ ꯑꯇꯣꯞꯄ ꯖꯥꯇꯤꯁꯤꯡ ꯁꯨꯝ ꯌꯦꯡꯉ ꯂꯩꯕꯤꯒꯅꯨ꯫ ꯑꯩꯈꯣꯏ ꯈꯥꯝꯃꯣꯏ ꯄꯥꯡꯒꯗꯧꯕ ꯅꯣꯡꯃ ꯋꯥꯡꯃ ꯂꯥꯟꯈꯤꯗꯅꯀꯣ, ꯑꯩꯈꯣꯏ ꯃꯁꯦꯟꯒꯤ ꯃꯔꯛꯇ ꯃꯌꯥꯝ ꯀꯩꯅꯣꯗ ꯌꯥꯎꯕꯗꯣ, ꯄꯩꯌꯥꯗ ꯌꯥꯎꯕꯗꯣ, ꯄꯨꯡ 3 ꯆꯥꯅꯔꯦꯅ ꯑꯗꯨ ꯄꯣꯠꯇꯣ ꯂꯥꯛꯄ ꯌꯥꯏ꯫ ꯑꯗꯨꯅ ꯑꯩꯈꯣꯏꯁꯨ ꯂꯩꯕꯥꯛ ꯀꯥꯏꯅ ꯍꯣꯠꯅꯔꯤ ꯃꯌꯥꯝ ꯑꯁꯤꯗ ꯌꯦꯡꯉꯒ ꯂꯩꯕꯤꯒꯅꯨ꯫ ꯌꯥꯎꯕ ꯃꯊꯧ ꯇꯥꯏ ꯍꯥꯏꯕꯁꯤꯃ ꯑꯩ ꯑꯇꯣꯞꯄ ꯃꯩꯇꯩ ꯅꯠꯇꯕ ꯖꯥꯇꯤꯁꯤꯡ ꯉꯁꯤ ꯑꯩ ꯉꯁꯤꯒꯤ ꯃꯌꯥꯝ ꯃꯥꯡꯗ ꯑꯩ ꯊꯝꯖꯔꯤ꯫ ꯑꯗꯨꯅ ꯑꯩ ꯅꯨꯡꯁꯤꯖꯔꯕ ꯊꯤꯌꯥꯝ ꯄ꯭ꯔꯖꯥꯁꯤꯡ, JAC ꯁꯦꯝꯕꯤꯔꯤꯕ ꯍꯦꯛ ꯗꯤꯃꯥꯟ ꯐꯪꯗ꯭ꯔꯤ ꯐꯥꯎꯕ ꯀꯅꯥꯝꯇ ꯊꯦꯝꯅ ꯆꯠꯄꯤꯒꯅꯨ꯫ ꯅꯣꯏ ꯇꯧꯕ ꯗꯤꯃꯥꯟꯗꯣ ꯐꯪꯕꯤꯔꯣ ꯇꯧꯁꯦꯕ꯫ ꯀꯩꯅꯣ ꯍꯥꯏꯔꯀꯥꯟꯗ ꯑꯩꯈꯣꯏ ꯃꯌꯥꯝ ꯇꯧꯈ꯭ꯔꯦ, ꯎꯈ꯭ꯔꯦ ꯑꯩꯈꯣꯏꯅ ꯌꯥꯅꯈꯤꯕ ꯄꯩꯁꯥ ꯄꯤꯅꯤ, ꯊꯕꯛ ꯄꯤꯅꯤ ꯇꯧꯈꯤꯅꯤ꯫ ꯀꯩꯝ ꯌꯦꯡꯉꯨꯅꯨ, ꯒꯚꯔꯟꯃꯦꯟꯠꯀꯤ ꯄꯩꯁꯥꯗꯣ ꯑꯩꯅ ꯄꯤꯅꯤ, ꯃꯣꯏ ꯄꯤꯗ꯭ꯔꯁꯨ ꯑꯩ ꯉꯁꯤ ꯃꯌꯥꯝꯅ ꯍꯥꯏꯁꯤꯅꯦ, ꯑꯩ ꯄꯤꯅꯤ꯫ ꯐꯥꯏꯅꯥꯟꯁꯤꯌꯦꯜ ꯇꯦꯂꯔ ꯄꯨꯔꯛꯑꯦ ꯍꯥꯏꯁꯤꯅꯦ, ꯁꯔꯀꯥꯔꯅ ꯄꯤꯗ꯭ꯔꯁꯨ ꯃꯥ ꯄꯤꯒꯗꯕ ꯁꯔꯀꯥꯔꯅ ꯂꯥꯈ 10 20 ꯄꯤꯅꯤ ꯍꯥꯏꯕꯗꯣ ꯑꯩ ꯄꯤꯅꯤ꯫ ꯇꯧꯕꯇꯕꯨ ꯒꯚꯔꯟꯃꯦꯟꯠ ꯊꯦꯝꯕ ꯌꯥꯕꯤꯒꯅꯣꯕ꯫ ꯐꯪꯗ꯭ꯔꯤ ꯐꯥꯎꯕ ꯇꯧꯁꯦꯕ꯫ ꯃꯥꯒꯤ ꯊꯋꯥꯏꯒꯤ ꯂꯃꯟꯁꯤꯡꯁꯦ ꯍꯥꯏꯔꯒꯗꯤ ꯑꯩꯈꯣꯏꯅ ꯄꯥꯝꯃꯤꯕ ꯗꯤꯃꯥꯟꯗꯣ ꯐꯪꯕꯗꯨꯅꯦꯕ꯫ ꯁꯤꯗ ꯀꯩꯁꯨ ꯅꯠꯇꯕ ꯃꯥꯒꯤ ꯊꯕꯛ ꯃꯆꯥ ꯑꯃ ꯄꯤꯒꯦ, ꯄꯩꯁꯥ ꯄꯤꯒꯦ ꯍꯥꯏꯕ ꯄꯣꯠꯇꯨꯃ ꯏꯃꯨꯡꯗ ꯁꯨꯖꯥꯕꯤꯔꯛꯀꯅꯨ꯫ ꯏꯃꯨꯡ ꯑꯋꯥ ꯑꯅꯥꯗ ꯑꯩ ꯑꯗꯨꯝ ꯃꯇꯦꯡ ꯄꯥꯡꯖꯒꯦ꯫ ꯑꯗꯨꯅ ꯑꯩꯈꯣꯏ ꯄꯨꯜꯂꯀꯥꯟꯗ ꯍꯣꯠꯅꯃꯤꯟꯅꯁꯦ꯫ ꯑꯩꯈꯣꯏ ꯅꯍꯥ ꯃꯌꯥꯝ ꯂꯩꯅ ꯍꯧꯖꯤꯛ, ꯁꯔꯀꯥꯔꯒꯤ ꯃꯦꯁꯤꯅꯔꯤ ꯃꯌꯥꯝꯁꯨ ꯂꯩꯅ, ꯑꯩꯈꯣꯏ ꯀꯔꯤꯒꯤ ꯀꯤꯅꯤꯡꯉꯥꯏ ꯑꯣꯏꯗꯣꯏꯅꯣ? ꯃꯌꯥꯝꯅ ꯁꯨꯝ ꯈꯪꯕꯤꯔꯝꯃꯅꯤ, ꯃꯥꯔꯖꯔ ꯑꯦꯒ꯭ꯔꯤꯃꯦꯟ ꯁꯤꯂꯣꯡ ꯇꯧꯕ ꯅꯨꯃꯤꯠꯇ ꯃꯍꯥꯔꯥꯖ ꯒꯨꯔꯨꯆꯔꯟꯅ ꯀꯩꯗꯧꯔꯤꯅꯣ ꯇꯥꯕꯤꯔꯝꯕ꯭ꯔꯥ? ꯃꯥꯁꯦ ꯍꯦꯛ ꯁꯤꯂꯣꯡꯗ ꯃꯥꯔꯖꯔ ꯑꯦꯒ꯭ꯔꯤꯃꯦꯟ ꯁꯣꯏ ꯇꯧꯔ ꯃꯇꯨꯡ ꯃꯌꯨꯝꯗ ꯃꯥ ꯆꯪꯉꯛꯈꯤꯗꯦꯕ꯫ ꯃꯥꯒꯤ ꯒꯣꯕꯤꯟꯗ ꯃꯥꯡ ꯂꯩꯕ ꯀꯥ ꯈꯥꯡꯄꯣꯛꯁꯪ ꯑꯃꯗ ꯃꯥꯁꯦ ꯊꯋꯥꯏ ꯅꯨꯡꯉꯥꯏꯇ ꯃꯥꯒꯤ ꯄꯨꯟꯁꯤ ꯂꯣꯝꯈꯤꯕ꯫ ꯑꯗꯣ ꯃꯥ ꯑꯗꯨꯃꯥꯏꯅ ꯌꯥꯝ ꯋꯥꯅ ꯍꯥꯏꯇꯥꯔꯦ ꯑꯩꯈꯣꯏꯁꯦ ꯅꯝꯐꯨꯗ ꯑꯩꯈꯣꯏ ꯂꯧꯁꯤꯟꯈꯤꯕꯅꯦꯕ꯫ ꯆꯍꯤ ꯅꯤꯡꯊꯧ ꯃꯌꯥꯝꯅ ꯄꯥꯜꯂꯝꯕ ꯑꯩꯈꯣꯏ ꯂꯩꯕꯥꯛ, ꯑꯩꯈꯣꯏ ꯑꯋꯥꯠꯄ ꯀꯩ ꯂꯩꯅꯤ? ꯑꯩꯈꯣꯏꯗ ꯀꯜꯆꯔꯗ, ꯆꯠꯅꯕꯤꯗ, ꯂꯣꯟꯗ ꯀꯩꯗ ꯑꯃꯠꯇ ꯋꯥꯠꯇꯦꯅ ꯑꯩꯈꯣꯏꯒꯤ ꯆꯥ ꯊꯛ ꯃꯌꯥꯝ ꯂꯩꯅ꯫ ꯑꯁꯤꯗ ꯑꯩꯈꯣꯏꯅ ꯀꯔꯤꯒꯤ ꯑꯁꯨꯛ ꯌꯥꯝꯅ ꯇꯣꯟꯅ ꯍꯤꯡꯗꯣꯏꯅꯣ? ꯑꯗꯨꯅ ꯃꯥꯏꯕꯁꯤꯡ ꯄꯨꯛꯅꯤꯡ ꯍꯟꯊꯕꯤꯒꯅꯨ꯫ ꯅꯍꯥꯁꯤꯡ ꯊꯣꯛꯄꯤꯔꯣ꯫ ꯑꯩꯈꯣꯏ ꯃꯩꯇꯩ, ꯑꯩꯈꯣꯏ ꯍꯥꯏꯔꯤꯕ ꯃꯅꯤꯄꯨꯔ ꯂꯩꯕꯥꯛꯁꯦ ꯀꯟꯕꯗ ꯑꯩꯈꯣꯏ ꯀꯦꯟꯗ꯭ꯔ, ꯀꯩꯔꯥꯎ ꯀꯦꯟꯗ꯭ꯔꯒꯤ ꯅꯍꯥ ꯃꯌꯥꯝ, ꯏꯃꯥ ꯏꯕꯦꯟ ꯃꯌꯥꯝ ꯃꯥꯡ ꯊꯥꯔꯀꯥꯟꯗ ꯂꯩꯕꯥꯛꯁꯦ ꯀꯟꯕꯗ ꯃꯇꯦꯡ ꯄꯥꯡꯕꯤꯌꯨ꯫ ꯑꯩ ꯈꯔꯁꯨ ꯍꯥꯏꯖꯔꯒ ꯃꯌꯥꯝ ꯄꯨꯝꯅꯃꯛꯄꯨ ꯑꯩ ꯀꯣꯟꯅ ꯈꯨꯔꯨꯝꯖꯩ꯫